ꯑꯩꯒꯤ ꯅꯨꯡꯁꯤꯔꯕ ꯏꯆꯤꯟ ꯏꯅꯥꯎ ꯑꯃꯗꯤ ꯚ꯭ꯌꯨꯋꯥꯔꯁ ꯄꯨꯝꯅꯃꯛꯄꯨ ꯕꯦꯕꯤꯅꯥꯁ ꯀꯤꯆꯦꯟꯗ ꯇꯔꯥꯝꯅ ꯑꯣꯛꯆꯔꯤ꯫ ꯃꯌꯥꯝ, ꯉꯁꯤꯒꯤ ꯑꯩꯒꯤ ꯍꯤꯟꯖꯥꯡꯒꯤ ꯃꯊꯦꯜꯁꯤꯗꯤꯀꯣ, ꯑꯩꯅ ꯀꯨꯏꯅ ꯆꯥꯗ꯭ꯔꯕ, ꯌꯥꯝꯅ ꯆꯥꯅꯤꯡꯕ ꯍꯥꯏꯇꯥꯔꯦ꯫ ꯑꯗꯣ ꯑꯩꯒꯤ ꯍꯤꯡꯒꯣꯜꯁꯦ ꯉꯥꯏꯍꯥꯛꯇꯪ ꯀꯣꯏꯔꯨꯁꯦ꯫ ꯀꯔꯤ ꯄꯇꯥ ꯄꯥꯝꯕꯤꯁꯦ ꯑꯩꯅ ꯊꯥꯖꯕꯅꯤ, ꯌꯥꯝ ꯊꯨꯅꯁꯨ ꯆꯥꯎꯈ꯭ꯔꯦ ꯆꯍꯤꯁꯤꯒꯤ ꯃꯅꯨꯡꯗ꯫ ꯑꯋꯥꯊꯕꯤꯁꯦ ꯑꯁꯤꯁꯨ ꯐꯖꯗ꯭ꯔꯗꯣ? ꯐꯖꯗ꯭ꯔꯥ ꯍꯥꯏꯁꯦ ꯃꯌꯥꯝ ꯑꯗꯨꯝ ꯄꯥꯜꯂꯦꯕ꯫ ꯑꯩ ꯐꯖꯕ ꯍꯥꯏꯗꯨꯅ ꯌꯥꯝꯅ ꯕꯨꯞ ꯕꯨꯞ ꯂꯥꯎꯅ ꯑꯆꯧꯕꯗꯣ ꯅꯠꯇꯦ, ꯄꯤꯛꯇ꯭ꯔꯨ ꯄꯤꯛꯇ꯭ꯔꯨ ꯄꯤꯛꯑꯦꯕꯀꯣ꯫ ꯑꯩꯒꯤ ꯍꯤꯡꯒꯣꯜꯁꯦ ꯀꯔꯤꯝꯇ ꯂꯩꯇ꯭ꯔꯒꯁꯨꯕꯀꯣ, ꯀꯔꯤ ꯄꯇꯥ ꯄꯥꯝꯕꯤ ꯁꯤꯃꯗꯤ ꯍꯧꯔꯦ, ꯆꯦꯡꯀꯨꯞ ꯄꯥꯝꯕꯤ ꯑꯃꯅꯤꯈꯛꯀ, ꯃꯥꯏꯔꯦꯟ ꯃꯇꯣꯟꯁꯦ ꯑꯩꯅ ꯆꯥꯔꯒ ꯃꯥꯏꯔꯦꯟ ꯃꯔꯨ ꯈꯔ ꯂꯪꯁꯤꯟꯈꯤꯕ, ꯑꯗꯣ ꯍꯧꯔꯛꯇꯅꯀꯣ ꯃꯥꯏꯔꯦꯟ ꯃꯇꯣꯟꯁꯦ ꯐꯗꯤ ꯐꯖꯔꯦ꯫ ꯑꯗꯣ ꯂꯩꯁꯨ ꯁꯥꯠꯇꯦ, ꯃꯥꯏꯔꯦꯟꯁꯨ ꯇꯝꯗꯦ꯫ ꯂꯩꯗꯣ ꯁꯥꯠꯇ꯭ꯔꯕꯅꯤꯅ ꯃꯥꯏꯔꯦꯟꯗꯣ ꯇꯝꯗ꯭ꯔꯦꯗꯅꯀꯣ꯫ ꯑꯗꯨꯅ ꯃꯥꯏꯔꯦꯟ ꯃꯇꯣꯟꯒꯤ ꯍꯤꯟꯖꯥꯡ ꯑꯃ ꯊꯣꯡꯉꯒꯦ꯫ ꯑꯩꯅꯗꯤ ꯌꯥꯝ ꯆꯥꯖꯅꯤꯡꯕ, ꯐꯅ ꯀꯨꯏꯔꯦ ꯆꯥꯗꯕꯁꯨ ꯍꯥꯏꯅ꯫ ꯃꯥꯏꯔꯦꯟꯁꯦ ꯍꯧꯔꯕꯅꯤꯅ ꯄꯥꯟꯁꯨ ꯄꯥꯟꯗꯦ, ꯃꯇꯣꯟꯁꯦ ꯈꯔ ꯍꯦꯛꯀꯦ ꯍꯥꯏꯅ ꯁꯨꯝ ꯉꯁꯤꯁꯦ ꯑꯩꯒꯤ ꯍꯤꯡꯒꯣꯜꯗꯒꯤ ꯊꯥꯖꯕꯒꯤ ꯍꯦꯛꯄ ꯐꯪꯂꯕ ꯍꯥꯏꯗꯨꯅꯤꯀꯣ꯫ ꯐꯁꯨ ꯐꯖꯔꯦꯀꯣ, ꯌꯥꯝꯅꯁꯨ ꯅꯧꯔꯤ꯫ ꯑꯗꯣ ꯌꯦꯅꯝꯁꯨ ꯈꯔ ꯍꯧꯔꯤ, ꯌꯦꯅꯝꯁꯤꯅ ꯑꯥꯎ ꯑꯣꯏꯁꯟꯗꯦ꯫ ꯌꯦꯅꯝꯁꯤꯅ ꯀꯩꯗꯧꯒꯦ ꯍꯥꯏꯅ ꯍꯥꯏꯕꯗ, ꯈꯤꯇꯪ ꯐꯖꯩ ꯍꯥꯏꯅ ꯈꯪꯉꯅꯤ, ꯍꯨꯏꯅ ꯍꯣꯒꯥꯏꯔꯝꯒꯅꯤ, ꯎꯆꯦꯛꯅ ꯇꯨꯍꯠꯄꯤꯔꯝꯒꯅꯤ꯫ ꯑꯁꯨꯃꯥꯏꯅ ꯇꯧꯅ ꯌꯦꯅꯝꯁꯦ ꯃꯑꯣꯡ ꯀꯌꯥ ꯆꯥꯗꯦꯕ꯫ ꯑꯗꯣ ꯅꯥꯄꯤ ꯁꯤꯡꯕꯤꯁꯤꯁꯨ ꯈꯔ ꯍꯤꯡꯒꯣꯜꯁꯦ ꯆꯪꯉꯕꯅꯤꯅ ꯈꯔ, ꯍꯥꯏꯗꯤ ꯅꯥꯄꯤꯁꯦ ꯃꯟꯗꯣꯛꯑꯝꯒꯦ ꯍꯥꯏꯅ ꯃꯟꯗꯣꯛꯄꯅꯦ꯫ ꯆꯩꯅ ꯈꯥꯖꯤꯜꯂꯒ ꯊꯝꯃꯤꯅꯦ, ꯍꯨꯏꯅ ꯍꯣꯒꯥꯏꯕꯤ, ꯎꯆꯦꯛ ꯇꯣꯡꯁꯤꯜꯂꯤ, ꯎꯆꯦꯛꯅ ꯇꯨꯍꯠꯄꯤ ꯍꯥꯏꯗꯅ ꯌꯦꯅꯝꯁꯦ ꯌꯥꯝ ꯅꯨꯡꯁꯤꯅ ꯊꯝꯖꯕꯅꯦꯕꯀꯣ꯫ ꯌꯦꯅꯝꯁꯦ ꯀꯩꯅꯗꯤ ꯍꯥꯎꯋꯤꯗꯅ ꯌꯦꯅꯝꯁꯤꯗꯤ꯫ ꯑꯗꯨꯗꯨꯅ ꯌꯦꯅꯝꯁꯤꯁꯨ ꯈꯔ ꯂꯦꯜꯂꯛꯑꯦ꯫ ꯑꯗꯨꯒ ꯑꯩꯒꯤ ꯍꯤꯡꯒꯣꯜꯗꯨꯒ ꯍꯧꯕ ꯌꯦꯟꯗꯦꯝ ꯄꯥꯝꯕꯤ ꯑꯃꯅꯤꯈꯛ ꯍꯧꯋꯤ, ꯑꯗꯨꯒ ꯌꯦꯟꯗꯦꯝ ꯃꯅꯥꯁꯨ ꯈꯔ ꯍꯦꯛꯂꯛꯑꯦ, ꯌꯦꯟꯗꯦꯝ ꯃꯆꯩꯁꯨ ꯈꯔ ꯍꯦꯛꯂꯛꯑꯦ, ꯑꯗꯨꯒ ꯃꯥꯏꯔꯦꯟ ꯃꯇꯣꯟꯗꯣ ꯈꯔ ꯑꯃꯒ ꯇꯧꯔꯒ ꯉꯁꯤꯗꯤ ꯑꯩꯒꯤ ꯍꯤꯡꯒꯣꯜꯗ ꯑꯣꯏꯅ ꯀꯩꯊꯦꯜꯁꯦ ꯀꯥꯔꯨꯔꯦ꯫ ꯏꯁꯥꯅ ꯊꯥꯖꯕ ꯍꯥꯏꯁꯦ ꯌꯥꯝꯅ ꯅꯨꯡꯉꯥꯏꯀꯣ, ꯍꯥꯏꯗꯤ ꯆꯥꯅꯤꯡꯕꯗꯣ ꯆꯥꯕ ꯐꯪꯉꯦ꯫ ꯑꯁꯤꯗꯤ ꯕꯖꯥꯔꯗ ꯂꯩꯕ ꯐꯪꯗꯦꯕꯀꯣ, ꯁꯤꯗ ꯊꯣꯛꯇꯦ, ꯕꯖꯥꯔꯗ ꯂꯩꯇꯦ꯫ ꯑꯗꯨꯅ ꯁꯨꯃꯥꯏꯅ ꯇꯧꯅ ꯑꯩ ꯍꯤꯡꯒꯣꯜꯗꯒꯤ ꯏꯟꯖꯥꯡ ꯅꯥꯄꯤꯁꯦ ꯍꯦꯛꯎꯔꯒ ꯂꯥꯛꯑꯦ꯫ ꯑꯗꯣ ꯀꯔꯝꯍꯥꯏꯅ ꯊꯣꯡꯗꯣꯏꯅꯣ ꯍꯥꯏꯗꯣ ꯌꯦꯡꯉꯁꯦꯕꯀꯣ꯫ ꯑꯁꯤꯒ ꯂꯩꯔꯤꯁꯤꯅ ꯑꯥꯂꯨꯒ ꯀꯥꯔꯣꯟ ꯑꯃꯒ ꯈꯥꯃꯦꯟ ꯑꯃ ꯑꯅꯤꯈꯛꯀ ꯇꯧꯔꯒ ꯁꯦꯝꯃꯒ ꯊꯝꯃꯦ꯫ ꯃꯥꯏꯔꯦꯟ ꯃꯇꯣꯟꯗꯨꯅ ꯁꯤꯒ ꯂꯩꯔꯦ, ꯌꯦꯟꯗꯦꯝꯁꯨ ꯂꯩꯔꯦ, ꯆꯦꯡꯀꯨꯞꯁꯨ ꯑꯅꯤꯈꯛ ꯍꯦꯛꯂꯛꯑꯦ, ꯑꯗꯣ ꯍꯥꯞꯇꯤ ꯍꯥꯞꯄꯔꯣꯏ꯫ ꯇꯣꯃꯦꯇꯣ ꯑꯅꯤ ꯁꯤꯃꯁꯨ ꯍꯥꯞꯆꯤꯜꯂꯒꯦ꯫ ꯑꯗꯣ ꯁꯨꯃꯥꯏꯅ ꯇꯧꯔꯒ ꯊꯝꯃꯦ꯫ ꯍꯤꯟꯖꯥꯡꯁꯦ ꯁꯦꯝꯕ ꯍꯧꯔꯦ꯫ ꯑꯇꯩ ꯍꯤꯟꯖꯥꯡ ꯁꯦꯝꯕꯁꯤꯗꯤ ꯂꯥꯏꯀꯣ, ꯃꯥꯏꯔꯦꯟ ꯃꯅꯥ ꯁꯦꯝꯃꯛꯄꯁꯦ ꯊꯕꯛꯁꯦ ꯌꯥꯝꯃꯦꯕꯀꯣ꯫ ꯍꯦꯛꯇ ꯍꯤꯟꯖꯥꯡꯅꯦꯅ ꯍꯥꯏꯔꯒ ꯐꯖꯅ ꯖꯠ ꯂꯥꯎ ꯁꯦꯝꯗꯠꯄꯗꯣ ꯌꯥꯗꯦꯕꯀꯣ꯫ ꯃꯥꯏꯔꯦꯟ ꯃꯇꯣꯟꯁꯤꯡꯁꯦ ꯍꯥꯟꯅ ꯁꯨꯃꯥꯏꯅ ꯃꯆꯩꯁꯤꯗꯒꯤ ꯂꯧꯊꯣꯛꯑꯅꯤꯀꯣ꯫ ꯑꯗꯣ ꯌꯨꯝꯗꯒꯤ ꯍꯤꯡꯒꯣꯜꯗꯒꯤ ꯍꯦꯛꯂꯛꯄꯅꯤꯅ ꯌꯥꯝꯅꯗꯤ ꯃꯣꯟꯅ ꯊꯣꯠꯂꯦꯕꯀꯣ꯫ ꯑꯗꯣ ꯁꯨꯃꯥꯏꯅ ꯇꯧꯅ ꯃꯅꯥꯁꯤꯗꯒꯤꯁꯨ ꯃꯁꯤꯡꯁꯦ ꯑꯩ ꯁꯨꯃꯥꯏꯅ ꯂꯧꯊꯣꯛꯏꯅꯦꯕꯀꯣ꯫ ꯑꯩꯅꯁꯨ ꯌꯥꯝꯅ ꯍꯦꯟꯅ ꯈꯪꯕꯕꯨꯗꯤ ꯅꯠꯇꯦ, ꯑꯩꯈꯣꯏꯅ ꯍꯥꯟꯅ ꯏꯃꯥ ꯍꯣꯏꯅ ꯁꯦꯝꯕꯗ ꯎꯕꯗꯣ, ꯑꯗꯨꯗꯣ ꯑꯩꯅ ꯑꯗꯨꯝ ꯅꯤꯡꯁꯤꯡꯉꯒ ꯈꯪꯆꯥ ꯆꯥꯅꯤꯡꯉꯒ ꯍꯤꯟꯖꯥꯡꯁꯦ ꯊꯣꯡꯒꯦ ꯍꯥꯏꯅ ꯈꯟꯕꯗꯣ, ꯑꯗꯨꯒꯅꯤꯗꯣ ꯑꯩꯁꯨ ꯁꯦꯝꯃꯤꯅꯦꯕꯀꯣ꯫ ꯁꯨꯃꯥꯏꯅ ꯂꯧꯊꯣꯛꯑꯦꯕ ꯃꯅꯥꯁꯤꯗꯩꯁꯨ ꯃꯁꯤꯡꯁꯦ ꯁꯨꯃꯥꯏꯅ ꯃꯟꯊꯣꯛꯑꯒ ꯑꯗꯨꯝ ꯐꯖꯅ ꯁꯨꯝ ꯊꯣꯛꯂꯛꯄꯅꯦꯕꯀꯣ꯫ ꯃꯅꯥꯁꯤꯗꯩ ꯃꯁꯤꯡꯁꯤꯡꯁꯦ ꯂꯣꯏꯅ ꯂꯧꯊꯣꯛꯑꯅꯤ, ꯑꯗꯨꯒ ꯃꯅꯥꯁꯤꯡꯁꯦ ꯑꯃꯨꯛ ꯄꯨꯟꯁꯤꯜꯂꯒ ꯑꯩꯈꯣꯏꯅ ꯈꯨꯗꯥꯞ ꯑꯃ ꯄꯥꯏꯔꯒ ꯁꯣꯏꯗꯗꯣꯏꯅꯦꯕꯀꯣ꯫ ꯈꯨꯗꯥꯞ ꯄꯥꯏꯕ ꯑꯗꯨꯃꯥꯏꯅ꯫ ꯌꯥꯝꯅ ꯀꯨꯞꯅ ꯁꯣꯏꯗ꯭ꯔꯁꯨ ꯌꯥꯏ, ꯑꯗꯨꯝ ꯃꯁꯥꯒꯤ ꯃꯣꯟꯖꯕꯅꯦꯕ ꯃꯥꯒꯤ ꯃꯥꯏꯔꯦꯟ ꯃꯅꯥꯁꯦ, ꯑꯅꯧꯕ ꯃꯅꯥꯅꯤꯗꯅꯀꯣ꯫ ꯑꯗꯨꯗꯨꯅ ꯁꯨꯃꯥꯏꯅ ꯇꯧꯅ ꯃꯅꯥꯁꯤꯡꯁꯦ ꯑꯃꯨꯛ ꯁꯣꯏꯔꯦ꯫ ꯃꯅꯥꯁꯤꯡꯁꯦ ꯑꯃꯨꯛ ꯁꯣꯏꯕ ꯂꯣꯏꯔꯒ ꯃꯥꯒꯤ ꯃꯆꯩ, ꯑꯅꯧꯕ ꯃꯆꯩꯗꯣ, ꯑꯗꯨꯗꯨ ꯑꯃꯨꯛ ꯁꯣꯏꯗꯣꯏꯅꯦꯕꯀꯣ꯫ ꯑꯗꯨ ꯁꯣꯏꯕꯒꯤ ꯃꯑꯣꯡꯗꯣ ꯑꯃꯨꯛ ꯈꯦꯠꯅꯩꯀꯣ꯫ ꯃꯌꯥꯝꯗꯤ ꯀꯃꯥꯏꯅ ꯁꯣꯏꯕ ꯑꯗꯨꯗꯤ ꯑꯩ ꯈꯪꯗ꯭ꯔꯦꯀꯣ꯫ ꯑꯩꯅ ꯁꯣꯏꯖꯕꯒꯤ ꯃꯑꯣꯡꯗꯣ ꯑꯗꯨꯗꯨꯅꯤ, ꯑꯩꯅ ꯁꯦꯝꯖꯕꯒꯤ ꯃꯑꯣꯡꯗꯨꯅꯤ ꯎꯠꯂꯤꯁꯦ꯫ ꯑꯁꯤꯒ ꯃꯔꯩ ꯇꯝꯕ ꯑꯗꯨꯃꯥꯏꯅ ꯌꯥꯎꯕꯁꯦ, ꯑꯁꯤꯁꯤꯡꯁꯤꯗꯤ ꯍꯥꯞꯇꯦꯀꯣ꯫ ꯑꯁꯤꯁꯤꯡꯁꯤꯗꯤ ꯀꯛꯊꯠꯂꯒ ꯂꯣꯏꯅ ꯂꯪꯖꯈ꯭ꯔꯦ꯫ ꯑꯗꯨꯒ ꯃꯆꯩꯁꯤꯅ ꯑꯃꯨꯛ ꯀꯃꯥꯏꯅ ꯍꯥꯞꯀꯦꯅ ꯍꯥꯏꯕꯗ, ꯃꯆꯩꯁꯦ ꯁꯨꯃꯥꯏꯅ ꯇꯧꯅ ꯃꯥꯒꯤ ꯃꯁꯤꯡꯁꯦ ꯁꯤꯠꯇꯣꯛꯄꯤꯑꯕꯀꯣ꯫ ꯃꯁꯤꯡꯁꯦ ꯌꯥꯝ ꯐꯖꯅ ꯁꯤꯠꯇꯣꯛꯄ ꯌꯥꯕꯅꯤ, ꯅꯧꯕꯨꯗꯤ ꯅꯧꯕꯅꯦꯕꯀꯣ꯫ ꯑꯗꯣ ꯁꯨꯝ ꯃꯁꯤꯡꯁꯦ ꯍꯣꯔꯦꯟ ꯍꯤꯟꯖꯥꯡꯗ ꯍꯥꯞꯄꯒ ꯆꯨꯞꯄꯒ ꯆꯥꯕꯗꯣ ꯍꯥꯎꯋꯦꯅ ꯍꯥꯞꯄꯅꯦꯕꯀꯣ꯫ ꯑꯗꯣ ꯑꯍꯟ ꯑꯣꯏꯁꯟꯕ ꯃꯤꯅꯗꯤ ꯀꯩꯁꯨ ꯍꯥꯎꯄꯣꯠ ꯅꯠꯇꯦꯗ, ꯃꯁꯤꯡꯁꯦ ꯃꯌꯥ ꯀꯥꯔꯛꯇ ꯆꯪꯕꯅꯦꯕꯀꯣ꯫ ꯑꯗꯨꯗꯨꯅ ꯁꯨꯃꯥꯏꯅ ꯇꯧꯅ ꯃꯁꯤꯡꯁꯦ ꯐꯖꯅ ꯂꯧꯊꯣꯛꯄ ꯌꯥꯗ꯭ꯔꯗꯣ, ꯅꯧꯁꯨ ꯅꯧꯔꯤꯗꯅꯀꯣ, ꯁꯨꯃꯥꯏꯅ ꯃꯇꯣꯟꯗꯣ ꯂꯧꯊꯣꯛꯑꯦꯗꯅꯀꯣ꯫ ꯑꯗꯨꯒ ꯊꯦꯛꯑ ꯊꯦꯛꯑꯒꯅꯦ, ꯁꯨꯝ ꯈꯨꯠꯅ ꯊꯦꯛꯑꯁꯨ ꯁꯨꯝ ꯌꯥꯔꯦ, ꯆꯥꯀꯨꯅ ꯁꯨꯃꯥꯏꯅ ꯇꯧꯔꯒ ꯊꯦꯛꯄꯤꯔꯁꯨ ꯁꯨꯝ ꯌꯥꯔꯦ꯫ ꯑꯁꯨꯃꯥꯏꯅ ꯊꯦꯛꯑꯒ ꯃꯥꯏ ꯃꯁꯤꯡꯁꯦ ꯑꯣꯏꯔꯣꯝ ꯌꯦꯠꯂꯣꯝꯗꯒꯤ ꯂꯣꯏꯅ ꯂꯧꯊꯣꯛꯑꯦ꯫ ꯂꯧꯊꯣꯛꯑꯒ ꯃꯆꯩꯁꯤꯡꯁꯤ ꯑꯃꯨꯛ ꯂꯣꯏꯅ ꯍꯥꯞꯆꯜꯂꯦ꯫ ꯑꯩꯗꯤ ꯁꯨꯝ ꯍꯥꯎꯋꯦꯕꯀꯣ, ꯍꯣꯔꯦꯟ ꯁꯤ ꯃꯆꯩꯁꯦ ꯁꯥꯏꯕꯗꯣ ꯌꯥꯝ ꯅꯨꯡꯉꯥꯏꯌꯦꯕꯀꯣ꯫ ꯆꯥꯅꯤꯡꯗꯕ ꯃꯤꯅꯗꯤ ꯀꯩꯁꯨ ꯍꯩꯅ ꯄꯣꯠ ꯅꯠꯇꯦꯗ, ꯑꯗꯨꯝ ꯆꯥꯅꯤꯡꯕꯒꯤ, ꯆꯥꯅꯤꯡꯉꯨꯕꯒꯤ, ꯍꯦꯛꯇ ꯆꯥꯅꯤꯡꯉꯨꯕꯒꯤ ꯁꯨꯝ ꯍꯥꯎꯅ ꯆꯥꯖꯕ ꯊꯣꯡꯖꯕꯩ ꯋꯥꯅꯦꯕꯀꯣ꯫ ꯍꯩꯅꯗꯕ ꯃꯤꯅꯗꯤ ꯀꯩꯁꯨ ꯆꯥꯅꯤꯡ ꯄꯣꯠ ꯅꯠꯇꯦꯕꯀꯣ꯫ ꯑꯁꯨꯃꯥꯏꯅ ꯇꯧꯗꯅ ꯃꯥꯏꯔꯦꯟ ꯃꯅꯥꯁꯤꯁꯨ, ꯃꯆꯩꯁꯤꯁꯨ ꯑꯩꯅ ꯂꯣꯏꯅ ꯁꯦꯝꯃꯦ꯫ ꯁꯦꯝꯃꯒ ꯉꯁꯥꯏ ꯁꯕꯖꯤ ꯈꯔ ꯁꯦꯝꯃ ꯂꯩꯕꯗꯣ, ꯑꯗꯨꯗꯨꯒ ꯄꯨꯟꯅ ꯇꯧꯔꯒ ꯑꯩꯅ ꯑꯩꯈꯣꯏ ꯉꯧꯊꯣꯡꯒꯤ ꯇꯥꯏꯞꯇ ꯇꯧꯔꯒ ꯊꯣꯡꯉꯒꯦ ꯍꯥꯏꯅ ꯉꯁꯤꯁꯦ ꯌꯥꯝ ꯍꯔꯥꯎ ꯍꯔꯥꯎꯅ ꯑꯩꯅ ꯍꯤꯡꯒꯣꯜꯗ ꯍꯦꯛꯂꯛꯄ ꯃꯥꯏꯔꯦꯟ ꯃꯇꯣꯟꯁꯦ ꯍꯥꯞꯆꯤꯜꯂꯒ ꯊꯣꯡꯕꯅꯦ ꯃꯌꯥꯝ꯫ ꯑꯗꯣ ꯍꯤꯟꯖꯥꯡꯁꯦ ꯊꯣꯡꯕꯒꯤ ꯃꯑꯣꯡꯁꯦ ꯌꯥꯝ ꯆꯝꯃꯤꯗ ꯁꯤꯁꯦ꯫ ꯌꯦꯟꯗꯦꯝꯁꯤꯗꯤ ꯍꯥꯞꯄꯔꯣꯏꯒꯦ, ꯑꯁꯤꯗꯤ ꯀꯣꯟꯅꯒ ꯏꯔꯣꯟꯕ ꯀꯥꯡꯁꯣꯏ ꯆꯥꯔꯒꯦ ꯍꯥꯏꯅ ꯊꯝꯈ꯭ꯔꯦ꯫ ꯑꯗꯣ ꯑꯩꯈꯣꯏꯅ ꯍꯤꯟꯖꯥꯡꯁꯦ ꯑꯩꯅ ꯉꯁꯥꯏꯒꯤ ꯃꯥꯏꯔꯦꯟ ꯃꯇꯣꯟꯗꯣ, ꯑꯗꯣ ꯑꯩꯈꯣꯏꯒꯤ ꯖꯨꯔꯤ ꯖꯨꯔꯤ ꯑꯣꯏ ꯂꯩꯉꯣꯏ ꯆꯦꯟꯕ ꯑꯗꯨꯃꯥꯏꯅ ꯇꯧꯕꯅꯦ ꯍꯥꯏꯅ ꯁꯨꯃꯥꯏꯅ ꯏꯁꯤꯡꯁꯤꯒ ꯍꯥꯞꯆꯤꯜꯂꯒꯅꯦ, ꯑꯩ ꯇꯤꯡꯁꯤꯜꯂꯒꯅꯦ, ꯄꯨꯡꯈꯥꯏ ꯑꯃꯃꯨꯛ ꯊꯅꯝꯃꯅꯦꯕꯀꯣ꯫ ꯑꯁꯤ ꯊꯅꯝꯃꯒ ꯑꯩ ꯀꯩꯅꯣ ꯍꯥꯏꯕꯗꯤꯀꯣ, ꯃꯥꯏꯔꯦꯟ ꯃꯇꯣꯟ ꯍꯦꯛꯄꯁꯦ ꯑꯩꯈꯣꯏꯒꯤ ꯖꯨꯔꯤ ꯖꯨꯔꯤ ꯇꯧꯋꯦꯕ, ꯑꯗꯣ ꯅꯨꯡꯉꯥꯏꯇꯦ꯫ ꯑꯗꯨꯅ ꯑꯩ ꯏꯔꯨꯖꯔꯨꯒꯦ ꯍꯥꯏꯅ ꯑꯩ ꯆꯠꯄꯅꯦꯕꯀꯣ꯫ ꯑꯗꯣ 30 ꯃꯤꯅꯤꯠꯁꯃꯨꯛ ꯇꯤꯡꯁꯤꯜꯂꯒ ꯊꯅꯝꯃꯦ꯫ ꯃꯅꯥꯒꯁꯦ ꯌꯥꯝ ꯐꯖꯅ ꯁꯦꯡꯅ ꯇꯧꯅ ꯑꯩꯈꯣꯏꯒꯤ ꯂꯩꯉꯣꯏꯒꯤ ꯁꯔꯨꯛꯀꯗꯣ ꯃꯈꯥꯗ ꯂꯣꯏ ꯐꯝꯊꯈ꯭ꯔꯦꯕꯀꯣ꯫ ꯑꯗꯨꯒ ꯁꯨꯃꯥꯏꯅ ꯇꯧꯅ ꯏꯁꯤꯡꯁꯦ ꯁꯤꯜꯂ ꯁꯤꯜꯂꯒ ꯍꯤꯟꯖꯥꯡ ꯅꯥꯄꯤꯁꯦ ꯐꯖꯅ ꯁꯦꯡꯅ ꯆꯥꯝꯊꯣꯛꯑꯦ꯫ ꯉꯁꯥꯏ ꯑꯁꯦꯝꯕ ꯁꯕꯖꯤꯗꯨꯒ ꯃꯥꯏꯔꯦꯟ ꯃꯇꯣꯟꯗꯨꯒ ꯀꯩꯀꯥ ꯂꯣꯏ ꯄꯨꯟꯁꯤꯜꯂꯒ ꯑꯃꯨꯛꯇ ꯂꯣꯏꯅ ꯈꯨꯠꯅ ꯁꯨꯔꯨ ꯁꯨꯔꯨ ꯅꯩꯔꯒ ꯁꯦꯡꯅ ꯆꯥꯝꯊꯣꯛꯑꯦ꯫ ꯆꯥꯝꯊꯣꯛꯄ ꯂꯣꯏꯔꯕꯅꯤꯅ ꯍꯧꯖꯤꯛꯇꯤ ꯈꯥꯡꯒꯤ ꯊꯕꯛ ꯂꯥꯛꯑꯦꯀꯣ꯫ ꯑꯗꯨꯗꯨꯅ ꯑꯩ ꯍꯤꯟꯖꯥꯡꯁꯦ ꯊꯣꯡꯉꯒꯦ꯫ ꯊꯣꯡꯕꯁꯤꯁꯨ ꯅꯤꯔꯥꯃꯦꯁ ꯑꯣꯏꯅ ꯇꯧꯔꯦ ꯉꯁꯤꯁꯦ꯫ ꯉꯁꯥꯏ ꯑꯩꯅ ꯂꯦꯜꯂꯛꯄ ꯆꯅꯝꯗꯣ ꯑꯗꯨꯗꯣ ꯑꯣꯏꯅ ꯍꯥꯞꯆꯜꯂꯦ꯫ ꯑꯗꯨꯒ ꯃꯣꯔꯣꯛ ꯃꯦꯠꯄꯤꯒ ꯖꯤꯔꯥ ꯈꯤꯇꯪ ꯑꯃ ꯁꯨꯖꯜꯂꯒꯅꯦꯀꯣ, ꯃꯅꯝ ꯅꯨꯡꯁꯤꯅ ꯇꯤꯜꯍꯧ ꯆꯅꯝꯒꯗꯤ ꯍꯥꯞꯄꯔꯣꯏꯕꯀꯣ꯫ ꯁꯨꯃꯥꯏꯅ ꯇꯧꯅ ꯅꯤꯔꯥꯃꯦꯁ ꯊꯣꯡꯕꯁꯦ ꯈꯪꯆꯥ ꯆꯥꯅꯤꯡꯉꯕꯀꯣ꯫ ꯁꯨꯃꯥꯏꯅ ꯇꯧꯅ ꯑꯩ ꯉꯁꯤꯁꯦ ꯅꯤꯔꯥꯃꯦꯁ ꯊꯣꯡꯉꯒꯦ꯫ ꯌꯥꯝꯅ ꯁꯝꯃꯤ, ꯆꯥꯅꯤꯡꯕꯒꯤ ꯍꯥꯎꯅ ꯆꯥꯖꯔꯕ ꯍꯥꯏꯗꯨꯅꯦ, ꯆꯥꯅꯤꯡꯕꯒꯤ ꯊꯣꯡꯉꯦꯕꯀꯣ꯫ ꯑꯩꯅ ꯍꯟꯖꯤꯟꯅ ꯍꯥꯏꯔꯤꯁꯤꯅꯤꯀꯣ, ꯆꯥꯅꯤꯡꯗꯕ ꯃꯤꯅꯗꯤ ꯀꯩꯁꯨ ꯑꯩꯒꯤ ꯍꯤꯟꯖꯥꯡꯁꯦ ꯀꯔꯤ ꯍꯤꯟꯖꯥꯡꯅꯣ ꯍꯥꯏꯅ ꯍꯥꯏꯅꯦꯕꯀꯣ꯫ ꯑꯗꯣ ꯑꯩꯗꯤ ꯑꯗꯨꯝ ꯈꯪꯆꯥ ꯆꯥꯅꯤꯡꯉꯨꯕ ꯍꯥꯏꯇꯥꯔꯦ, ꯀꯨꯏꯔꯦ ꯆꯥꯗꯕ ꯍꯥꯏꯅꯅꯦ, ꯆꯥꯅꯤꯡꯕꯒꯤꯅꯦꯕꯀꯣ꯫ ꯑꯗꯨꯗꯣ ꯁꯨꯃꯥꯏꯅ ꯇꯧꯔꯒ ꯑꯩꯅ ꯉꯁꯤ ꯃꯥꯏꯔꯦꯟ ꯃꯇꯣꯟꯁꯦ ꯉꯧꯔꯦꯀꯣ꯫ ꯊꯨꯝ ꯈꯔ ꯍꯥꯞꯆꯤꯜꯂꯒꯅꯦ, ꯐꯖꯅ ꯑꯣꯠꯈꯥꯏꯔꯒ ꯃꯈꯨꯝꯁꯦ ꯈꯨꯝꯖꯤꯟꯈ꯭ꯔ ꯊꯝꯈ꯭ꯔꯕꯅꯦꯕꯀꯣ꯫ ꯑꯗꯣ ꯃꯈꯨꯝꯁꯦ ꯍꯥꯡꯗꯣꯛꯑ ꯌꯦꯡꯕꯗꯗꯤ ꯐꯖꯅ ꯄꯠꯊꯔꯒꯁꯨ ꯂꯩꯔꯝꯃꯦ꯫ ꯑꯁꯤꯒ ꯑꯩꯅ ꯍꯥꯞꯀꯗꯕ ꯃꯁꯂꯥ ꯈꯔ ꯍꯥꯞꯆꯤꯜꯂꯒꯦ꯫ ꯃꯁꯂꯥꯁꯦ ꯌꯥꯝꯅ ꯌꯥꯛꯑꯁꯨ ꯀꯩꯁꯨ ꯍꯥꯎꯇꯦ꯫ ꯁꯤ ꯌꯥꯏꯉꯪꯒ ꯖꯤꯔꯥꯒ, ꯆꯥꯃꯁꯁꯦ ꯄꯤꯛꯈ꯭ꯔꯕ ꯆꯥꯃꯁ ꯃꯆꯥ ꯃꯆꯥꯅꯦꯕꯀꯣ꯫ ꯃꯣꯔꯣꯛꯁꯦ ꯃꯆꯨꯒꯤ ꯍꯥꯏꯐꯦꯠꯇꯪ ꯍꯥꯞꯇ ꯌꯥꯗꯕꯒꯤ ꯈꯤꯇꯪꯇ ꯍꯥꯞꯄꯗꯣ ꯑꯗꯨꯃꯥꯏꯅ ꯍꯥꯞꯈ꯭ꯔꯦ꯫ ꯁꯣꯌꯥꯕꯤꯟ ꯈꯔ ꯑꯃꯁꯦ ꯆꯥꯏꯁꯜꯂꯦ꯫ ꯁꯣꯌꯥꯕꯤꯟꯁꯦ ꯍꯥꯞꯇ꯭ꯔꯁꯨ ꯌꯥꯏ, ꯀꯩꯅꯣ ꯍꯥꯏꯗꯤꯀꯣ, ꯑꯩ ꯏꯆꯥꯅꯨꯄꯥꯅ ꯆꯥꯅꯤꯡꯉꯁꯨ ꯃꯥꯅꯗꯤ ꯃꯅꯥ ꯃꯁꯤꯡꯁꯦ ꯆꯥꯕ ꯍꯩꯅꯔꯣꯏꯗꯕꯅꯤꯅ ꯁꯣꯌꯥꯕꯤꯟꯁꯦ ꯁꯨꯝ ꯑꯩꯅ ꯍꯥꯞꯆꯤꯟꯅꯤꯡꯕꯒꯤ ꯑꯗꯨꯝ ꯍꯥꯞꯆꯤꯜꯂꯕꯗꯨꯅꯦꯕꯀꯣ꯫ ꯑꯗꯣ ꯁꯨꯃꯥꯏꯅ ꯇꯧꯔꯒ ꯑꯣꯠꯈꯥꯏꯔꯒ ꯊꯣꯡꯉꯦꯀꯣ꯫ ꯃꯁꯂꯥꯁꯤꯡꯁꯤꯁꯨ ꯂꯣꯏꯅ ꯍꯥꯞꯆꯤꯟꯕ ꯂꯣꯏꯔꯦ꯫ ꯑꯁꯤ ꯑꯃꯨꯛ ꯉꯥꯏꯍꯥꯛꯅꯦ ꯃꯈꯨꯝꯁꯦ ꯈꯨꯝꯖꯤꯜꯂꯒ ꯐꯖꯅ ꯑꯣꯝꯁꯤꯜꯂꯒ ꯊꯣꯡꯉꯒꯦꯕꯀꯣ꯫ ꯃꯔꯩ ꯃꯨꯟꯅ ꯇꯧꯔꯒ ꯉꯧꯗꯣꯔꯤꯅꯦꯕꯀꯣ꯫ ꯑꯗꯣ ꯏꯟꯖꯥꯡ ꯃꯅꯥ ꯃꯁꯤꯡꯗꯨꯒꯤ ꯃꯍꯤꯁꯦ ꯊꯣꯛꯂꯛꯑꯦꯕ ꯃꯇꯣꯝꯇ꯫ ꯑꯁꯦ ꯀꯪꯕ ꯉꯧꯔꯒꯦ꯫ ꯑꯗꯣ ꯁꯨꯝ ꯍꯤꯟꯖꯥꯡꯁꯤꯒꯤ ꯃꯍꯤꯁꯦ, ꯁꯤꯒꯤ ꯆꯥꯡꯁꯦ ꯑꯁꯤ ꯐꯥꯎꯕ ꯊꯝꯃꯒ ꯑꯩꯅ ꯉꯧꯔꯦ꯫ ꯂꯣꯏꯅ ꯂꯤꯛꯁꯟꯈ꯭ꯔꯦ, ꯀꯪꯁꯤꯟꯈ꯭ꯔꯦ, ꯂꯣꯏ ꯄꯠꯊꯈ꯭ꯔꯦ ꯃꯅꯥꯗꯣ꯫ ꯂꯣꯏꯅ ꯃꯅꯥ ꯑꯩꯅ ꯉꯁꯥꯏ ꯁꯦꯝꯈꯤꯕ ꯃꯅꯥꯁꯤꯡꯗꯣ ꯑꯃꯐꯥꯎ ꯎꯗ꯭ꯔꯦ꯫ ꯌꯦꯡꯉꯨꯁꯦ, ꯑꯁꯤꯁꯦ ꯁꯣꯌꯥꯕꯤꯟ ꯈꯔ ꯑꯃ ꯌꯥꯎꯈꯤꯕꯗꯣ, ꯑꯗꯨꯗꯨꯅ ꯁꯨꯝ ꯍꯤꯟꯖꯥꯡꯁꯦ ꯌꯥꯝꯕ ꯃꯥꯟꯕꯩ ꯋꯥꯅꯦꯕꯀꯣ꯫ ꯑꯗꯨꯒ ꯌꯥꯎꯔꯝꯗ꯭ꯔꯗꯤ ꯃꯅꯤꯡ, ꯇꯦꯡꯒꯣꯠ ꯃꯅꯤꯡꯗ ꯑꯣꯏꯗꯣꯏꯅꯦꯁꯦ꯫ ꯍꯤꯟꯖꯥꯡꯁꯦ ꯈꯖꯤꯛꯈꯛꯇꯪ ꯑꯣꯏꯒꯗꯕꯅꯦꯕ, ꯁꯣꯌꯥꯕꯤꯟꯁꯤꯅ ꯌꯥꯝꯊꯣꯛꯍꯜꯂꯦꯕ꯫ ꯑꯁꯨꯃꯥꯏꯅ ꯇꯧꯅ ꯑꯩ ꯉꯁꯤꯒꯤ ꯍꯤꯟꯖꯥꯡꯁꯦ, ꯃꯥꯏꯔꯦꯟ ꯃꯇꯣꯟ ꯊꯣꯡꯕꯒꯤ ꯍꯤꯟꯖꯥꯡꯁꯦ ꯑꯩꯅ ꯆꯥꯅꯤꯡꯃꯟꯗꯅ ꯊꯣꯡꯕꯗꯨꯅꯦ꯫ ꯑꯗꯨꯅ ꯃꯌꯥꯝꯗꯁꯨ ꯑꯩꯅ ꯁꯤꯌꯔꯁꯦ ꯇꯧꯕꯅꯦꯕꯀꯣ꯫ ꯑꯗ ꯍꯤꯟꯖꯥꯡꯁꯦ ꯂꯣꯏꯅ ꯈꯥꯏꯗꯣꯛꯆꯔꯒꯦꯁꯦ꯫ ꯑꯩꯒꯤ ꯕꯥꯎꯜꯁꯤꯒ, ꯂꯤꯛꯂꯤꯒꯤ ꯕꯥꯎꯜꯁꯦ, ꯑꯁꯤꯒ ꯑꯣꯏꯅ ꯈꯥꯏꯗꯣꯛꯑꯦꯕꯀꯣ꯫ ꯑꯁꯤꯁꯦ ꯑꯩꯈꯣꯏ ꯆꯥꯛꯀ ꯀꯪꯂꯞ ꯇꯧꯔꯒ ꯇꯣꯠꯂꯒ ꯆꯥꯔꯁꯨ ꯍꯥꯎꯔꯤ, ꯇꯟꯒ ꯆꯥꯔꯁꯨ ꯁꯨꯝ ꯌꯥꯔꯅꯤ, ꯆꯥꯅꯤꯡꯕ ꯃꯑꯣꯡꯗ ꯁꯨꯝ ꯆꯥꯕ ꯌꯥꯔꯅꯤ꯫ ꯑꯗꯣ ꯃꯌꯥꯝꯗꯤ ꯁꯨꯃꯥꯏꯅ ꯃꯌꯥꯝꯁꯨ ꯆꯥꯅꯕ꯭ꯔꯥ ꯃꯥꯏꯔꯦꯟ ꯃꯇꯣꯟꯒꯤ ꯍꯤꯟꯖꯥꯡꯁꯦ ꯁꯨꯃꯥꯏꯅ ꯇꯧꯔꯒ? ꯅꯠꯇ꯭ꯔꯒ ꯑꯩ ꯈꯛꯇꯔ ꯄꯥꯝꯅꯕꯁꯦ, ꯄꯥꯝꯅꯗꯕꯁꯨ ꯌꯥꯎꯕ꯭ꯔꯥ ꯑꯩꯒꯤ ꯚ꯭ꯌꯨꯋꯔꯁ ꯃꯌꯥꯝꯗ? ꯑꯁꯤꯅꯦ ꯃꯌꯥꯝ꯫ ꯑꯁꯨꯃꯥꯏꯅ ꯇꯧꯅ ꯉꯁꯤꯒꯤ ꯃꯥꯏꯔꯦꯟ ꯃꯇꯣꯟ ꯊꯣꯡꯕꯒꯤ ꯚꯤꯗꯤꯑꯣꯁꯦ ꯃꯌꯥꯝꯗꯁꯨ ꯁꯤꯌꯔ ꯇꯧꯖꯔꯦ꯫ ꯃꯊꯪꯗ ꯑꯃꯨꯛ ꯑꯅꯧꯕ ꯚꯤꯗꯤꯑꯣ ꯑꯃꯗ ꯑꯃꯨꯛ ꯐꯪꯅꯔꯁꯤ꯫ ꯉꯁꯤꯒꯤꯗꯤ ꯃꯇꯥꯡ ꯑꯁꯤꯗ ꯁꯨꯝ ꯂꯣꯏꯁꯤꯟꯖꯔꯒꯦ ꯃꯌꯥꯝ꯫ ꯑꯩꯒꯤ ꯆꯦꯅꯦꯜ ꯑꯁꯤ ꯅꯨꯡꯁꯤꯕꯤꯔꯒꯗꯤ ꯄ꯭ꯂꯤꯖ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ ꯃꯌꯥꯝ꯫ Thank you.